ꯄꯣꯄꯨꯂꯔ ꯒꯣꯔꯃꯦꯟ ꯑꯃ, ꯃꯤꯌꯥꯝ ꯄ꯭ꯔꯖꯥ ꯃꯤꯌꯥꯝꯅ ꯄꯥꯝꯃꯤꯕ ꯄꯣꯄꯨꯂꯔ ꯒꯣꯔꯃꯦꯟ ꯑꯃ ꯊꯝꯕ ꯄꯥꯝꯃꯤꯕꯁꯤꯗ ꯄꯣꯔꯛꯀꯅꯤ ꯍꯥꯏꯕ꯭ꯔꯥ, ꯄꯣꯖꯤꯇꯤꯚ ꯑꯣꯏꯕꯒꯤ ꯔꯤꯄꯣꯔꯠ ꯂꯥꯛꯀꯅꯤ ꯍꯥꯏꯕꯒꯤ ꯊꯥꯖꯕ ꯂꯩꯕ꯭ꯔꯥ ꯑꯣꯖꯥ? ꯃꯁꯤ ꯀꯔꯝꯍꯥꯏꯅ ꯌꯦꯡꯕ ꯌꯥꯏ? ꯑꯍꯥꯟꯕꯗ ꯅꯣꯔꯠ ꯏꯁ ꯋꯤꯟꯗꯣ ꯌꯦꯡꯕꯤꯔꯤꯕ ꯃꯅꯤꯄꯨꯔ ꯄ꯭ꯔꯖꯥ ꯈꯨꯗꯤꯡꯃꯛ ꯏꯀꯥꯏ ꯈꯨꯝꯅꯕ ꯎꯠꯆꯔꯤ꯫ ꯑꯗꯨꯅ ꯉꯁꯤ ꯍꯣꯁ ꯑꯣꯏꯕꯤꯔꯤꯕ ꯂꯤꯔꯤꯟ ꯑꯃꯗꯤ ꯍꯣꯜ ꯁ꯭ꯇꯥꯐ ꯈꯨꯗꯤꯡꯃꯛ ꯏꯀꯥꯏ ꯈꯨꯝꯅꯕ ꯎꯠꯆꯔꯤ꯫ ꯂꯤꯔꯤꯟ, ꯑꯩꯈꯣꯏꯁꯤ ꯌꯥꯝ ꯅꯨꯡꯉꯥꯏꯕ ꯑꯩꯈꯣꯏꯒꯤ ꯇꯥꯡꯀꯛ ꯑꯃꯗꯤ ꯑꯗꯨꯝ ꯑꯣꯏꯌꯦꯅ ꯑꯩꯈꯣꯏ ꯊꯝꯕ ꯌꯥꯏ꯫ ꯑꯗꯨꯕꯨ ꯑꯩꯈꯣꯏꯅ ꯌꯦꯡꯕ ꯌꯥꯕꯁꯤ ꯆꯍꯤ 2ꯒ ꯊꯥ 4 ꯃꯄꯨꯡ ꯐꯥꯖꯤꯟꯈ꯭ꯔꯦ ꯑꯩꯈꯣꯏ ꯀꯨꯀꯤ ꯇꯦꯔꯣꯔꯤꯁꯁꯤꯡꯒꯤ ꯂꯥꯟꯀꯣ꯫ ꯑꯗꯨꯒ ꯑꯩꯈꯣꯏꯅ ꯄꯣꯄꯨꯂꯔ ꯒꯣꯔꯃꯦꯟ ꯁꯔꯀꯥꯔꯁꯤ ꯃꯃꯥꯡꯗ PR ꯂꯩꯈꯤꯕꯁꯤ ꯑꯩꯈꯣꯏꯒꯤ ꯐꯦꯕ꯭ꯔꯨꯋꯥꯔꯤꯒꯤ ꯇꯥꯔꯤꯛ 13ꯗꯒꯤ ꯑꯩꯈꯣꯏ ꯁꯁꯄꯦꯟꯗꯦꯗ ꯑꯦꯅꯤꯃꯦꯁꯟ ꯂꯩꯈꯤꯕꯅꯤꯀꯣ꯫ ꯍꯧꯖꯤꯛꯁꯤ ꯊꯥ 6ꯈꯛ ꯂꯩꯔꯝꯒꯗ꯭ꯔꯅ ꯑꯦꯛꯁꯄꯦꯛ ꯇꯧꯔꯝꯕꯗꯨ ꯍꯧꯖꯤꯛꯁꯤ ꯊꯥ 6 ꯍꯦꯟꯗꯣꯛꯈ꯭ꯔꯦ ꯀꯣ꯫ ꯀꯟꯇꯤꯅ꯭ꯌꯨ ꯊꯥ 6 ꯑꯃꯁꯨ ꯑꯃꯨꯛ ꯋꯥꯔꯦꯞ ꯂꯧꯈ꯭ꯔꯦ꯫ ꯍꯧꯖꯤꯛ ꯊꯥ 12 ꯃꯄꯨꯡ ꯐꯥꯒꯗꯧꯔꯤꯅꯤꯀꯣ꯫ ꯑꯗꯨꯅ ꯍꯥꯟꯅ ꯑꯣꯏꯔꯝꯗꯕ, ꯍꯥꯟꯅ ꯒ꯭ꯔꯨꯞ ꯒ꯭ꯔꯨꯞ ꯅꯥꯏꯅꯔꯝꯕ, ꯍꯥꯟꯅ ꯃꯣꯏ MLAꯁꯤꯡꯒꯤ ꯃꯔꯛꯇ ꯉꯁꯥꯏ ꯀꯔꯤ ꯍꯥꯏꯅꯤ, ꯅꯨꯡꯁꯤꯅꯗꯕꯒꯤ ꯃꯃꯤ ꯑꯃ ꯑꯩꯈꯣꯏꯒꯤ ꯉꯁꯥꯏꯒꯤ ꯅꯥꯀꯟ ꯅꯥꯀꯟ ꯅꯥꯛ ꯌꯦꯠ ꯎꯔꯝꯕ ꯃꯃꯤ ꯂꯩꯕꯗꯨ ꯍꯟꯗꯛꯁꯤ ꯑꯗꯨꯝ ꯄꯨꯟꯅ ꯆꯠꯃꯤꯟꯅꯕꯒꯤ ꯃꯃꯤ ꯑꯃ ꯑꯩꯈꯣꯏ ꯑꯗꯨꯝ ꯎꯏ꯫ ꯑꯗꯨꯕꯨ ꯄꯨꯟꯅ ꯆꯠꯃꯤꯟꯅꯕꯁꯤꯗ ꯑꯩꯈꯣꯏ ꯌꯦꯡꯕ ꯌꯥꯔꯤꯁꯤ ꯑꯗꯨꯝ ꯃꯥꯒꯤ ꯀꯣ ꯇꯤꯝ ꯍꯥꯏꯇꯥꯔꯦꯀꯣ, ꯇꯤꯝ A, B, C ꯑꯩꯈꯣꯏꯅ ꯂꯩꯈꯤꯕꯁꯤꯡꯗꯣ ꯑꯗꯨꯃꯥꯏꯅ ꯃꯥꯒꯤ ꯒ꯭ꯔꯨꯞ ꯒ꯭ꯔꯨꯞ ꯅꯥꯏꯅ ꯆꯠꯅꯕꯒꯤ ꯃꯑꯣꯡꯁꯨ ꯑꯗꯨꯝ ꯎꯏꯀꯣ꯫ ꯑꯗꯨꯅ ꯃꯁꯤ ꯍꯟꯗꯛꯀꯤ PRꯒꯤ ꯃꯑꯣꯡ ꯃꯇꯧꯁꯤ ꯑꯩꯈꯣꯏꯅ ꯌꯦꯡꯕ ꯌꯥꯔꯤꯁꯤ, ꯂꯤꯔꯤꯟ, ꯑꯩꯈꯣꯏꯅ ꯃꯁꯤ ꯌꯥꯝꯅ ꯑꯩꯈꯣꯏꯗ ꯉꯁꯥꯏꯒꯤ ꯆꯤꯡꯅꯕ ꯑꯃ ꯂꯩꯍꯟꯕ ꯍꯥꯏꯇꯥꯔꯦꯀꯣ꯫ ꯇꯁꯦꯡꯅ ꯊꯑꯣꯏꯅ ꯃꯁꯤ ꯃꯥꯟꯅꯃꯤꯟꯅꯕ ꯍꯥꯏꯇꯥꯔꯦꯀꯣ, ꯁꯦꯟꯇꯔꯒ ꯃꯅꯤꯄꯨꯔꯒꯤ ꯂꯩꯔꯤꯕ ꯂꯩꯉꯥꯛꯁꯤꯒ ꯊꯑꯣꯏꯅ ꯃꯥꯟꯅꯃꯤꯟꯅꯔꯀꯥꯟꯗ ꯀꯩꯒꯨꯝꯕ ꯄꯣꯠꯁꯛ ꯈꯔ ꯀꯣ ꯇꯧꯕ꯭ꯔꯥ ꯍꯥꯏꯕꯗꯨꯒꯤ, ꯊꯑꯣꯏꯅ PRꯁꯤ ꯊꯝꯕ꯭ꯔꯥ ꯍꯥꯏꯕꯗꯨꯒꯤ ꯆꯤꯡꯅꯕꯗꯤ ꯑꯗꯨꯝ ꯂꯩ, ꯑꯦꯄ꯭ꯔꯤꯍꯦꯟꯁꯟ ꯑꯃꯗꯤ ꯂꯩꯀꯣ꯫ ꯃꯔꯝꯗꯤ PR ꯂꯩꯔꯤꯁꯤꯒꯤ ꯃꯔꯝꯁꯤ ꯑꯣꯏꯊꯣꯛꯄ ꯌꯥꯔꯤꯁꯤ ꯀꯩꯅꯣ ꯍꯥꯏꯇꯥꯔꯒꯗꯤ, ꯑꯣꯞꯁꯟ ꯑꯅꯤ ꯑꯩꯈꯣꯏ ꯌꯦꯡꯕ ꯌꯥꯕꯁꯤ, ꯑꯃꯅ ꯁꯔꯀꯥꯔꯁꯤ ꯑꯩꯈꯣꯏꯒꯤ ꯃꯦꯖꯣꯔꯤꯇꯤ ꯑꯦꯕꯁꯣꯂꯨꯠ ꯑꯩꯈꯣꯏꯒꯤ ꯍꯥꯏꯇꯥꯔꯦ, ꯑꯩꯈꯣꯏꯒꯤ ꯄꯥꯔꯇꯤ ꯍꯥꯏꯇꯥꯔꯦꯀꯣ, ꯑꯦꯕꯁꯣꯂꯨꯠ ꯑꯩꯈꯣꯏꯒꯤ ꯐꯪꯉꯤꯕ ꯚꯣꯠ ꯃꯁꯤꯡꯗꯨ BJPꯅ ꯑꯦꯕꯁꯣꯂꯨꯠ ꯃꯦꯖꯣꯔꯤꯇꯤ ꯐꯪꯉ ꯂꯩꯕꯅꯤꯀꯣ, 32 ꯅꯝꯕꯔ ꯐꯪꯉ ꯂꯩꯈꯤꯕꯅꯤ꯫ Then ꯑꯇꯣꯞ ꯑꯇꯣꯞꯄ ꯑꯩꯈꯣꯏꯒꯤ ꯆꯠꯃꯤꯟꯅꯔꯤꯕ ꯃꯄꯥꯡ ꯃꯌꯥꯝꯅ ꯃꯇꯦꯡ ꯄꯥꯡꯁꯤꯟꯗꯅ, ꯑꯗꯒꯤ BJP ꯑꯣꯟꯈꯤꯕ MLA ꯍꯥꯏꯇꯥꯔꯦꯀꯣ, ꯃꯌꯥꯝ ꯄꯨꯟꯁꯤꯜꯂꯀꯥꯟꯗ ꯑꯥ ꯌꯧꯈ꯭ꯔꯦ ꯀꯣ꯫ ꯑꯗꯣ ꯑꯦꯕꯁꯣꯂꯨꯠ ꯃꯦꯖꯣꯔꯤꯇꯤ ꯐꯪꯉꯒ ꯂꯩꯕ ꯄꯥꯔꯇꯤ ꯑꯃꯅ PR ꯊꯝꯖꯤꯟꯕ ꯍꯥꯏꯕꯁꯤ ꯁ꯭ꯋꯥꯏꯗ ꯑꯗꯨꯝ ꯈꯤꯇꯪ ꯑꯩꯈꯣꯏꯗ ꯑꯦꯄ꯭ꯔꯤꯍꯦꯟꯁꯟ ꯑꯃ ꯍꯥꯏꯇꯥꯔꯦꯀꯣ, ꯑꯩꯈꯣꯏ ꯃꯅꯨꯡꯗ ꯃꯣꯏꯒꯤ ꯀꯔꯤ ꯍꯤꯗꯟ ꯑꯦꯖꯦꯟꯗꯥ ꯂꯩꯕ꯭ꯔꯥ ꯍꯥꯏꯕꯗꯨ ꯆꯤꯡꯅꯕ ꯑꯃ, ꯅꯝꯕꯔ 1꯫ ꯅꯝꯕꯔ 2, ꯂꯩꯔꯤꯕ ꯍꯟꯗꯛꯀꯤ ꯋꯥꯊꯣꯛꯁꯤꯅ ꯃꯔꯝ ꯑꯣꯏꯔꯀꯥꯟꯗ ꯇꯁꯦꯡꯅ MLA ꯑꯣꯏꯅ ꯁꯨꯝ ꯅꯠꯇ꯭ꯔꯒ ꯒꯣꯔꯃꯦꯟ ꯑꯃ ꯑꯣꯏꯅ ꯁꯨꯝ ꯂꯩꯇꯥꯔꯒꯗꯤ ꯀꯣ, ꯄ꯭ꯔꯖꯥꯒꯤ ꯄꯦꯟꯗꯕ, ꯅꯨꯡꯉꯥꯏꯇꯕ, ꯄ꯭ꯔꯖꯥꯅ ꯍꯪꯅꯤꯡꯕ, ꯍꯥꯏꯅꯤꯡꯕ, ꯄ꯭ꯔꯖꯥꯁꯤꯡꯅ ꯃꯣꯏꯗ ꯁꯤꯔꯛꯀꯗꯧꯕ ꯃꯔꯥꯜ ꯍꯥꯏꯇꯥꯔꯦꯀꯣ, ꯑꯗꯨ ꯃꯌꯥꯝꯁꯤꯡꯗꯨ ꯀꯟꯐꯦꯁ ꯇꯧꯕ ꯉꯝꯃꯣꯏꯗꯕꯗꯒꯤ ꯍꯥꯏꯇꯥꯔꯦꯀꯣ, ꯑꯩꯈꯣꯏꯒꯤ ꯃꯌꯥꯝꯅ ꯄꯤꯔꯛꯄ ꯉꯁꯥꯏꯒꯤ ꯍꯥꯏꯔꯛꯀꯗꯧꯕ ꯃꯌꯥꯝꯁꯤꯡꯁꯦ ꯃꯁꯤ ꯊꯦꯡꯅꯕ ꯉꯝꯃꯣꯏꯗꯕꯗꯒꯤ ꯍꯥꯏꯇꯥꯔꯦꯀꯣ, ꯃꯁꯤ PRꯗ ꯏꯟꯁꯤꯜꯂꯒ ꯍꯥꯏꯇꯥꯔꯦꯅꯦ, PRꯗ ꯏꯟꯁꯤꯜꯂꯒ PRꯅ ꯇꯧꯍꯜꯂꯒ ꯑꯩꯈꯣꯏ ꯈꯨꯠ ꯍꯥꯡꯉꯦ ꯀꯥꯏꯅ, ꯑꯩꯈꯣꯏ ꯁꯦꯔꯦꯟꯗꯔ ꯀꯥꯏꯅ, ꯑꯩꯈꯣꯏ PR ꯂꯩꯈ꯭ꯔꯕꯅꯤꯅ ꯑꯩꯈꯣꯏ ꯎꯄꯥꯏ ꯂꯩꯇ꯭ꯔꯦ ꯁꯤ ꯁꯨꯝ ꯍꯥꯏꯔꯤꯗꯅꯀꯣ꯫ ꯑꯗꯨꯃꯥꯏꯅ ꯍꯥꯏꯍꯜꯂꯀꯥꯟꯗ ꯅꯝꯗꯅ PRꯁꯦ ꯊꯝꯍꯟꯈꯤꯕ ꯑꯃ꯫ ꯁꯤ ꯑꯣꯞꯁꯟ ꯑꯅꯤꯁꯤꯅ ꯀꯩꯁꯨ ꯂꯩꯇꯦꯕꯀꯣ꯫ ꯍꯥꯏꯗꯤ PR ꯊꯝꯒꯗꯧꯕꯒꯤ ꯃꯇꯥꯡ ꯁꯨꯡꯆꯥ ꯆꯥꯗꯕ ꯄꯣꯠ ꯑꯃꯗ ꯅꯝꯗꯅ PR ꯂꯩꯁꯟꯈꯤꯕꯁꯤꯒꯤ ꯆꯤꯡꯅꯅꯤꯡꯉꯥꯏ ꯑꯣꯏꯕ ꯄꯣꯏꯟꯠ ꯑꯅꯤꯗꯨꯅꯤ ꯑꯩꯈꯣꯏ ꯊꯝꯖꯔꯤꯁꯤꯀꯣ꯫ ꯑꯗꯨꯅ ꯍꯧꯖꯤꯛꯁꯤ ꯉꯥꯡꯅꯔ ꯍꯥꯏꯅꯔ ꯂꯥꯛꯈ꯭ꯔꯦ꯫ ꯃꯃꯥꯡꯗ ꯑꯩꯈꯣꯏ ꯗꯤꯐ꯭ꯔꯦꯟ ꯑꯣꯄꯤꯅꯤꯌꯟ, ꯉꯁꯥꯏꯒꯤ ꯅꯥꯀꯟ ꯅꯥꯀꯟ ꯅꯥꯛ ꯌꯦꯠ ꯐꯝꯅꯗꯅ, ꯀꯦꯝ ꯇꯧꯅꯗꯅ, ꯉꯁꯥꯏꯒꯤ ꯍꯥꯏꯔꯣꯏꯗꯕ, ꯉꯥꯡꯉꯣꯏꯗꯕ, ꯄ꯭ꯔꯖꯥꯅ ꯇꯥꯕꯗ ꯅꯨꯡꯉꯥꯏꯔꯣꯏꯗꯕ, then ꯃꯣꯏ ꯄꯥꯔꯇꯤ ꯃꯅꯨꯡꯒꯤ ꯍꯥꯏꯇꯥꯔꯦꯀꯣ, ꯑꯩꯈꯣꯏ ꯗꯤꯐ꯭ꯔꯦꯟ ꯑꯣꯄꯤꯅꯤꯌꯟ ꯃꯌꯥꯝ ꯑꯩꯈꯣꯏ ꯇꯥꯔ ꯂꯥꯛꯈ꯭ꯔꯦꯀꯣ꯫ ꯑꯩꯈꯣꯏ ꯀꯔꯤ ꯍꯥꯏꯅꯤ, ꯑꯗꯨꯝ ꯍꯧꯖꯤꯛꯁꯨ ꯑꯗꯨꯝ ꯍꯥꯏꯕ ꯌꯥꯎꯔꯤ ꯀꯣ꯫ ꯉꯁꯥꯏꯒꯤ ꯁꯔꯀꯥꯔ ꯁꯦꯝꯕ ꯉꯝꯗꯕꯁꯤ ꯑꯩꯈꯣꯏ ꯆꯤꯐ ꯃꯤꯅꯤꯁꯇꯔ ꯑꯣꯏꯅꯤꯡꯕ ꯌꯥꯝꯕ, ꯃꯤꯅꯤꯁꯇꯔ ꯑꯣꯏꯅꯤꯡꯕ ꯌꯥꯝꯕ, ꯑꯗꯒꯤ ꯄꯩꯁꯥ ꯇꯥꯅꯤꯡꯕ ꯃꯤꯅ ꯃꯁꯤꯡ ꯌꯥꯝꯃꯛꯄꯗꯒꯤ ꯇꯉꯥꯏ ꯐꯗꯅ ꯑꯩꯈꯣꯏꯁꯦ ꯁꯔꯀꯥꯔ ꯁꯦꯝꯕ ꯉꯝꯗꯕꯅꯤ ꯀꯥꯏꯅ ꯑꯇꯣꯞ ꯑꯇꯣꯞꯄ ꯗꯤꯐ꯭ꯔꯦꯟ, ꯍꯥꯟꯅ ꯃꯤꯅꯤꯁꯇꯔ ꯑꯣꯏꯕꯤꯔꯝꯕ ꯗꯤꯐ꯭ꯔꯦꯟ ꯂꯤꯗꯔ ꯃꯌꯥꯝꯅ ꯍꯥꯏꯕ ꯑꯩꯈꯣꯏ ꯑꯗꯨꯝ ꯇꯥꯔꯤꯀꯣ꯫ ꯑꯗꯩ ꯍꯦꯟꯗꯣꯛꯇꯅ ꯉꯁꯥꯏꯒꯤ ꯑꯩꯈꯣꯏ PR ꯂꯩꯈ꯭ꯔ ꯃꯇꯨꯡꯗꯒꯤ ꯑꯩꯈꯣꯏ MLAꯁꯤꯡꯁꯦ ꯃꯐꯝ ꯆꯥꯅ ꯑꯩꯈꯣꯏ ꯄꯨꯟꯕ ꯉꯝꯗ꯭ꯔꯤ ꯀꯥꯏꯅ, ꯄꯨꯟꯕ ꯉꯝꯗꯦ ꯀꯥꯏꯅ ꯍꯥꯏꯕꯗꯣ ꯃꯣꯏ ꯃꯁꯦꯟ, ꯑꯩꯈꯣꯏ ꯍꯥꯏꯕ ꯅꯠꯇꯦꯀꯣ, ꯁꯤ ꯄ꯭ꯔꯖꯥꯅ ꯍꯥꯏꯕ ꯅꯠꯇꯦ꯫ ꯃꯣꯏꯒꯤ ꯂꯩꯖꯔꯤꯕ ꯉꯁꯥꯏꯒꯤ ꯄꯥꯔꯇꯤ ꯃꯅꯨꯡ ꯍꯥꯏꯇꯥꯔꯦꯀꯣ, ꯃꯣꯏꯒꯤ ꯂꯩꯖꯔꯤꯕ ꯑꯗꯨꯒꯨꯝꯕ ꯔꯨꯂꯤꯡ ꯄꯥꯔꯇꯤ ꯃꯅꯨꯡꯒꯤ ꯂꯩꯔꯤꯕ MLAꯁꯤꯡꯁꯤꯅ ꯄꯤꯔꯤꯕ ꯃꯥꯒꯤ ꯁ꯭ꯄꯤꯆ ꯃꯌꯥꯝ ꯁꯨꯝ ꯂꯩꯅꯔꯀꯥꯟꯗ ꯑꯩꯈꯣꯏ ꯄ꯭ꯔꯖꯥꯗ ꯑꯄꯪꯕ ꯏꯁꯤ ꯁꯤꯕꯗꯧ ꯃꯥꯟꯕ ꯄꯣꯠ ꯑꯃ ꯀꯣ, ꯃꯣꯏ ꯃꯁꯦꯟꯁꯦ ꯄꯪꯍꯨꯟꯗ ꯍꯨꯟꯅꯔ ꯂꯩꯕꯒꯤ ꯃꯃꯤ ꯑꯃ ꯇꯥꯍꯜꯂꯀꯥꯟꯗ ꯁꯥꯟꯅꯔꯤꯕ ꯂꯤꯂꯥ ꯖꯃꯦꯂꯥ ꯃꯌꯥꯝꯁꯤꯡꯁꯦ ꯑꯩꯈꯣꯏꯅ ꯎꯔꯣꯏꯗꯕꯩ ꯇꯥꯏꯞꯇ ꯈꯟꯕ ꯄꯣꯠ ꯑꯃꯁꯨ ꯑꯗꯨꯝ ꯌꯥꯎꯔꯤ ꯍꯥꯏꯇꯥꯔꯦꯀꯣ꯫ ꯑꯗꯨꯅ ꯍꯧꯖꯤꯛꯁꯦ ꯑꯩꯈꯣꯏ ꯋꯥ ꯀꯟꯅ ꯉꯥꯡꯉꯝꯗꯕ ꯀꯣ, ꯋꯥ ꯁꯨꯡꯉꯥꯡ ꯉꯥꯡꯉꯝꯗꯕ, ꯃꯌꯥꯝꯅ ꯄꯣꯄꯨꯂꯔ ꯒꯣꯔꯃꯦꯟ ꯑꯃ ꯊꯝꯕ ꯄꯥꯝꯕ, then leader ꯑꯣꯏꯅꯤꯡꯕ ꯑꯣꯏꯔꯤꯕ ꯃꯌꯥꯝ ꯉꯥꯡꯅꯔꯤꯕ ꯃꯌꯥꯝꯁꯤ ꯃꯔꯛꯁꯤꯗ ꯋꯥ ꯁꯨꯡꯉꯥꯡ ꯉꯥꯡꯉꯝꯗꯕ ꯍꯥꯟꯅꯒꯤ ꯐꯣꯔꯃꯔ CM ꯀꯣ, ꯑꯩꯈꯣꯏ ꯍꯧꯖꯤꯛꯇꯤ ꯇꯉꯥꯏ ꯐꯗꯅ ꯋꯥ ꯉꯥꯡꯈꯠꯂꯛꯏꯅꯤꯀꯣ꯫ ꯉꯥꯡꯈꯠꯂꯛꯏꯅꯤ ꯇꯉꯥꯏ ꯐꯗꯅ꯫ ꯃꯌꯥꯝꯅ ꯔꯤꯃꯔ ꯑꯣꯏꯅ ꯁꯨꯝ ꯉꯥꯡꯅꯕ, ꯑꯩꯈꯣꯏ ꯁꯨꯡꯁꯣꯏ ꯁꯣꯏꯗꯅ ꯒꯣꯔꯃꯦꯟ ꯑꯃꯗꯤ ꯂꯩꯐꯝ ꯊꯣꯛꯏ꯫ ꯒꯣꯔꯃꯦꯟꯁꯤ ꯂꯩꯇꯕ ꯇꯥꯔꯒꯗꯤ 2027ꯒꯤ ꯏꯂꯦꯛꯁꯟꯗꯗꯤ ꯑꯗꯨꯝ ꯄ꯭ꯔꯖꯥꯁꯤꯡꯅ ꯑꯗꯨꯝ ꯇꯧꯔꯛꯀꯅꯤ ꯍꯥꯏꯇꯥꯔꯦꯅꯦ, ꯂꯤꯔꯦꯟꯀꯣ꯫ ꯑꯗꯨꯅ ꯑꯗꯨꯒꯨꯝꯕꯒꯤ ꯏꯍꯣ ꯍꯣꯕ ꯄꯣꯠ ꯑꯗꯨ ꯂꯝꯕꯤꯗꯨ ꯎꯔꯛꯑꯀꯥꯟꯗ ꯑꯩꯈꯣꯏ ꯅꯣꯡꯃꯇ ꯑꯣꯏꯔꯁꯨ ꯊꯥ 5ꯗꯁꯨ 2ꯗꯁꯨ ꯃꯣꯏ ꯒꯣꯔꯃꯦꯟ ꯑꯃ ꯁꯦꯝꯅꯤꯡꯕꯒꯤ ꯏꯟꯇꯦꯟꯁꯟ ꯑꯃꯗꯤ ꯑꯗꯨꯝ ꯂꯩꯔꯝꯒꯅꯤ ꯍꯥꯏꯇꯥꯔꯦ, ꯄ꯭ꯔꯃꯥꯅꯤ꯫ ꯁꯦꯝꯍꯧꯗꯕ ꯇꯥꯔꯒꯗꯤ ꯁꯤꯗꯩꯗ ꯍꯟꯗꯛ ꯀꯥꯔꯒ ꯂꯩꯔꯤꯕ ꯑꯗꯨꯒꯨꯝꯕ ꯏꯕꯨꯡꯉꯣ ꯏꯕꯦꯝꯃ ꯃꯌꯥꯝꯁꯤꯡꯁꯦ ꯃꯊꯪꯒꯤ 27 ꯏꯂꯦꯛꯁꯟꯗꯗꯤ ꯄ꯭ꯔꯖꯥꯅ ꯃꯗꯨ ꯀꯌꯥ welcome ꯇꯧꯔꯛꯇꯧ ꯃꯥꯟꯗꯦꯅ ꯈꯟꯕꯗꯀꯣ꯫ ꯍꯩꯍꯧꯗ꯭ꯔꯒꯗꯤ ꯃꯇꯨꯡ ꯃꯅꯥꯎ ꯚꯣꯠ ꯂꯦꯞꯄ ꯌꯥꯔꯔꯣꯏ ꯀꯥꯏꯅ ꯃꯣꯏꯁꯦ ꯉꯁꯥꯏꯒꯤ ꯀꯩ ꯍꯥꯏꯅꯤ, ꯐꯤ ꯌꯣꯝꯃ ꯆꯦꯟꯅꯕꯒꯤ ꯃꯑꯣꯡꯗ ꯇꯧꯗꯧ ꯃꯥꯜꯂꯦꯀꯣ꯫ ꯑꯗꯨꯅ ꯄ꯭ꯔꯖꯥꯁꯤꯡꯅ ꯄꯥꯝꯃꯤꯕ ꯄꯣꯄꯨꯂꯔ ꯒꯚꯔꯟꯃꯦꯟ ꯑꯃ ꯊꯝꯃꯀꯥꯟꯗ ꯉꯁꯥꯏꯒꯤ ꯃꯤꯌꯥꯝꯅ ꯄꯥꯝꯃꯤꯕ ꯋꯥꯈꯜꯂꯣꯟ, ꯃꯤꯌꯥꯝꯅ ꯈꯜꯂꯤꯕ ꯋꯥꯈꯜꯂꯣꯟꯁꯦ, ꯁꯤ ꯊꯕꯛꯇ ꯀꯩꯒꯨꯝꯕ ꯈꯔ ꯑꯣꯟꯊꯣꯛꯄ ꯇꯥꯔꯒꯗꯤ ꯃꯣꯏꯒꯤ ꯔꯨꯝ ꯈꯔ ꯂꯩꯒꯗ꯭ꯔꯥ ꯀꯣ꯫ ꯑꯗꯨꯅ ꯁꯤꯒꯨꯝꯕ ꯃꯌꯥꯝꯒꯤ ꯀꯨꯞꯅ ꯌꯦꯡꯀꯥꯟꯗ ꯍꯥꯟꯅ ꯋꯥ ꯁꯨꯡꯉꯥꯡ ꯉꯥꯡꯉꯝꯗꯕ ꯍꯥꯟꯅꯒꯤ ꯐꯣꯔꯃꯔ CM ꯋꯥ ꯉꯥꯡꯈꯠꯂꯛꯏꯅꯤ ꯀꯣ꯫ ꯁꯔꯀꯥꯔ ꯑꯃ ꯁꯦꯝꯅꯅꯕ ꯉꯁꯥꯏ ꯑꯩꯈꯣꯏ ꯀꯔꯤ ꯍꯥꯏꯅꯤ, ꯇꯛꯅꯔꯨꯅꯤ ꯍꯥꯏꯕꯒꯤ ꯑꯣꯏꯕ ꯃꯥꯒꯤ ꯃꯥꯎꯠ ꯁ꯭ꯄꯤꯠꯇꯒꯤ ꯋꯥ ꯉꯥꯡꯕ ꯍꯧꯖꯤꯛ ꯍꯧꯔꯛꯑꯕꯅꯤꯀꯣ꯫ ꯍꯥꯏꯇꯥꯔꯒꯗꯤ ꯑꯩꯈꯣꯏ ꯃꯤꯌꯥꯝꯅ ꯁꯨꯝ ꯄꯥꯝꯅꯔꯝꯃꯤꯁꯦ ꯍꯧꯖꯤꯛꯁꯤ 25ꯀꯤ ꯑꯣꯛꯇꯣꯕꯔ ꯌꯧꯁꯤꯜꯂꯛꯏꯅꯤꯀꯣ꯫ ꯑꯣꯛꯇꯣꯕꯔ, ꯅꯕꯦꯝꯕꯔ, ꯗꯤꯁꯦꯝꯕꯔ, ꯑꯣꯜꯃꯣꯁ ꯊꯥ 2ꯗ ꯉꯥꯏꯔꯦ 26 ꯌꯧꯗꯧꯕꯀꯣ꯫ ꯑꯗꯣ ꯏꯂꯦꯛꯁꯟꯁꯤ, ꯃꯊꯪꯒꯤ 27ꯒꯤ ꯏꯂꯦꯛꯁꯟꯁꯤ ꯑꯣꯟ ꯑꯣꯔ ꯕꯤꯐꯣꯔ 27ꯒꯤ ꯑꯗꯨꯝ ꯖꯅꯋꯥꯔꯤ, ꯐꯦꯕ꯭ꯔꯨꯋꯥꯔꯤ, ꯃꯥꯔꯆ ꯀꯣ, ꯁ꯭ꯋꯥꯏ ꯇꯧꯕ ꯌꯥꯕꯒꯤ ꯑꯦꯛꯁꯄꯦꯛꯇꯦꯁꯟ ꯑꯗꯨꯝ ꯂꯩꯀꯣ꯫ ꯑꯗꯨꯗꯤ 26 ꯆꯍꯤ ꯑꯃꯇ ꯉꯥꯏꯁꯤꯜꯂꯛꯈ꯭ꯔꯦꯗꯅ ꯄ꯭ꯔꯃꯥꯅꯤ꯫ ꯆꯍꯤꯁꯤꯒꯤ ꯃꯅꯨꯡꯁꯤꯗ ꯑꯃꯨꯛ ꯉꯁꯥꯏ ꯍꯌꯦꯡ ꯏꯂꯦꯛꯁꯟꯒꯤ ꯀꯣꯗ ꯑꯣꯐ ꯀꯟꯗꯛ ꯂꯥꯛꯀꯗꯧꯕ, ꯊꯥ 3ꯒꯤ ꯃꯅꯨꯡꯗ ꯂꯥꯎꯊꯣꯛꯀꯗꯧꯕ, ꯉꯁꯥꯏꯒꯤ ꯃꯥꯒꯤ ꯇꯧꯒꯗꯧꯕ ꯁꯨꯝ ꯁꯤꯁꯇꯦꯝ ꯈꯔ ꯂꯩꯔꯤꯗꯅ, ꯑꯗꯨ ꯃꯌꯥꯝꯁꯤꯡꯗꯣ ꯂꯣꯏ ꯈꯥꯏꯗꯣꯛꯈ꯭ꯔꯀꯥꯟꯗꯗꯤ ꯆꯍꯤ ꯑꯃ ꯍꯥꯏꯁꯦ ꯑꯩꯈꯣꯏꯅ ꯀꯥꯎꯟ ꯗꯥꯎꯟ ꯇꯧꯕ ꯌꯥꯔꯔꯣꯏꯕꯀꯣ꯫ ꯑꯗꯣ ꯑꯗꯨꯝ ꯌꯥꯝꯅ ꯅꯛꯁꯤꯜꯂꯛꯑꯅꯤ ꯍꯥꯏꯇꯥꯔꯦ, ꯆꯍꯤ ꯀꯩꯅꯣ ꯃꯊꯪ ꯏꯂꯦꯛꯁꯟ ꯑꯃꯒꯤ ꯁꯦꯗꯨꯜꯁꯦꯀꯣ꯫ ꯑꯗꯨꯅ ꯍꯧꯖꯤꯛ ꯑꯩꯈꯣꯏꯅ ꯌꯦꯡꯕ ꯌꯥꯔꯤꯁꯤ, ꯄꯦꯄꯔꯗꯁꯨ ꯑꯗꯨꯝ ꯀꯣꯠ ꯇꯧꯔ ꯐꯣꯡꯉꯤ ꯀꯣ꯫ ꯑꯩꯈꯣꯏ ꯕꯤꯍꯥꯔꯒꯤ ꯏꯂꯦꯛꯁꯟꯁꯦ ꯍꯟꯗꯛꯀꯤ ꯂꯥꯛꯏꯕ ꯅꯕꯦꯝꯕꯔꯒꯤ ꯗꯦꯠ 6 ꯍꯥꯏꯇꯥꯔꯦꯀꯣ, ꯐꯦꯖ ꯑꯅꯤ ꯊꯣꯛꯅ ꯇꯧꯅꯤ ꯍꯥꯏ ꯑꯩꯈꯣꯏꯅ ꯄꯥꯎ ꯇꯥꯖꯕꯗ꯫ ꯕꯤꯍꯥꯔ ꯏꯂꯦꯛꯁꯟꯁꯤ ꯅꯕꯦꯝꯕꯔꯒꯤ ꯗꯦꯠ 6 ꯑꯃꯒ ꯅꯕꯦꯝꯕꯔꯒꯤ ꯗꯦꯠ 11 ꯑꯃꯒ ꯀꯣ, ꯐꯦꯖ ꯑꯅꯤ ꯊꯣꯛꯅ ꯇꯧꯅꯤ ꯍꯥꯏꯔꯤ꯫ ꯑꯗꯨꯒ ꯗꯦꯠ ꯑꯃꯅ ꯇꯣꯇꯦꯜ ꯅꯝꯕꯔ ꯑꯣꯐ ꯚꯣꯇꯔꯁꯤ ꯀꯣ, 7.4 ꯀ꯭ꯔꯣꯔ ꯀꯣ, ꯍꯥꯏꯗꯤ ꯃꯤ ꯀꯔꯣꯔ 7.4ꯁꯤ ꯚꯣꯠ ꯊꯥꯗꯗꯣꯏꯅꯤ꯫ ꯑꯗꯣ ꯁꯤꯒꯤ ꯃꯊꯪ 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 ꯂꯥꯛꯑ ꯃꯇꯨꯡꯁꯤꯗꯩꯗ ꯅꯕꯦꯝꯕꯔꯒꯤ ꯗꯦꯠ 14ꯗ ꯀꯣ, ꯏꯂꯦꯛꯁꯟ ꯀꯥꯎꯟ ꯇꯧꯗꯣꯏꯅꯤ꯫ ꯑꯗꯨꯒ ꯑꯣꯜꯃꯣꯁ ꯅꯕꯦꯝꯕꯔꯒꯤ ꯗꯦꯠ 16ꯗ ꯀꯣ, ꯏꯂꯦꯛꯁꯟꯁꯤ ꯄꯨꯔꯥ ꯂꯣꯏꯁꯤꯟꯅꯕ ꯃꯣꯏ ꯄ꯭ꯂꯥꯟ ꯇꯧꯔꯤꯅ ꯉꯁꯤ ꯈꯕꯔꯗ ꯀꯣꯠ ꯇꯧꯔ ꯐꯣꯡꯉꯤ꯫ ꯑꯗꯨ ꯇꯥꯔꯒꯗꯤ ꯏꯂꯦꯛꯁꯟ ꯃꯃꯥꯡꯁꯤꯗ ꯀꯩꯒꯨꯝꯕ ꯃꯅꯤꯄꯨꯔꯁꯤ ꯄꯣꯄꯨꯂꯔ ꯒꯚꯔꯟꯃꯦꯟ ꯑꯃ ꯁꯦꯝꯕ ꯉꯝꯍꯧꯔꯒꯗꯤ ꯋꯦꯜ ꯑꯦꯟ ꯒꯨꯗ꯫ ꯁꯦꯝꯕ ꯉꯝꯃꯣꯏꯗꯕ ꯑꯣꯏꯇꯥꯔꯒꯗꯤ, ꯑꯩꯈꯣꯏ ꯁꯦꯝꯕ ꯉꯝꯍꯧꯔꯣꯏꯗꯕ ꯑꯣꯏꯇꯥꯔꯒꯗꯤ ꯅꯕꯦꯝꯕꯔꯒꯤ ꯕꯤꯍꯥꯔꯒꯤ ꯏꯂꯦꯛꯁꯟꯒꯤ ꯃꯇꯨꯡꯗ ꯇꯥꯒꯗꯕ ꯐꯤꯕꯝ ꯂꯩꯗꯣꯏꯅꯦꯕꯀꯣ꯫ ꯑꯗꯨ ꯑꯣꯏꯇꯥꯔꯒꯗꯤ ꯑꯩꯈꯣꯏ ꯁ꯭ꯋꯥꯏ ꯑꯦꯔꯤꯌꯥꯁꯤꯗ ꯍꯥꯊꯨ ꯍꯥꯊꯨꯅ ꯉꯁꯤ ꯑꯃ ꯍꯌꯦꯡ ꯑꯃ ꯍꯦꯛꯇ ꯐꯪꯒꯗ꯭ꯔꯥ ꯍꯥꯏꯕꯒꯤ ꯑꯗꯨꯝ, ꯀꯩ ꯍꯥꯏꯅꯤ, ꯑꯣꯏꯒꯗ꯭ꯔꯥ ꯍꯥꯏꯕꯒꯤ ꯄꯣꯠꯇꯨꯃꯗꯤ ꯑꯩꯈꯣꯏ ꯊꯥꯖꯗꯦꯀꯣ꯫ ꯍꯧꯖꯤꯛꯁꯨ ꯑꯗꯨꯝ ꯄꯦꯄꯔꯗ ꯀꯣꯠ ꯇꯧꯔ ꯐꯣꯡꯉꯤꯁꯤ ꯑꯩꯈꯣꯏ ꯁꯦꯟꯇꯔꯒꯤ ꯂꯤꯗꯔ ꯎꯅꯅꯕꯒꯤ ꯑꯌꯥꯕ ꯄꯤꯗ꯭ꯔꯤꯑꯅ ꯑꯗꯨꯝ ꯄꯥꯎ ꯐꯪꯉꯤ꯫ ꯁꯝꯕꯤꯠ ꯄꯇ꯭ꯔꯗꯤ ꯎꯅꯔꯅꯤ ꯍꯥꯏꯔꯦꯀꯣ꯫ ꯑꯗꯨꯗꯤ ꯁꯝꯕꯤꯠ ꯄꯇ꯭ꯔ ꯎꯅꯔꯒ ꯁꯔꯀꯥꯔ ꯁꯦꯝꯕ ꯌꯥꯗꯧꯕ ꯑꯣꯏꯔꯒꯗꯤ ꯗꯦꯜꯂꯤ ꯆꯠꯇ꯭ꯔꯒꯁꯨ ꯁꯝꯕꯤꯠ ꯄꯇ꯭ꯔꯁꯤ ꯃꯅꯤꯄꯨꯔꯗ ꯑꯗꯨꯝ ꯀꯧꯔ ꯎꯅꯔꯁꯨ ꯌꯥꯕ ꯄꯣꯠꯅꯤꯀꯣ꯫ ꯑꯗꯨꯅ ꯑꯩꯈꯣꯏꯅ ꯍꯥꯏꯖꯔꯤꯅ, ꯐꯔꯦ, ꯃꯤꯌꯥꯝꯅ ꯄꯥꯝꯅꯕ, ꯃꯤꯌꯥꯝꯒꯤ ꯑꯦꯛꯁꯄꯦꯛꯇꯦꯁꯟꯗꯨ ꯑꯩꯈꯣꯏ ꯍꯧꯖꯤꯛ ꯉꯥꯏꯖꯔꯤꯀꯣ꯫ ꯐꯤ ꯌꯣꯝꯃꯒ ꯉꯁꯤ ꯗꯦꯜꯂꯤ ꯆꯠꯂꯕꯅꯤꯅꯀꯣ, ꯐꯤ ꯌꯣꯝꯃꯒ ꯉꯁꯤꯗꯤ ꯀꯩꯒꯨꯝꯕ ꯈꯔ ꯇꯧꯒꯦꯅ ꯆꯠꯅꯔꯕꯅꯤꯅ, ꯈꯣꯡ ꯊꯤꯟꯅꯒꯦꯅ ꯆꯠꯅꯔꯕꯅꯤꯅ, ꯑꯩꯈꯣꯏ ꯉꯔꯥꯡ ꯅꯍꯥꯟ ꯃꯃꯤꯡ ꯃꯊꯥꯗꯤ ꯄꯟꯖꯔꯣꯏ꯫ ꯃꯣꯏ BJPꯒꯤ MLA ꯑꯃꯅ ꯑꯩꯈꯣꯏ ꯁꯨꯝ ꯂꯥꯏꯚ ꯏꯟꯇꯔꯚ꯭ꯌꯨ ꯂꯧꯕ ꯃꯇꯝꯗ, TV interview ꯂꯧꯕ ꯃꯇꯝꯗ, "ꯑꯩꯈꯣꯏ ꯎꯅꯅꯤ, ꯇꯧꯒꯅꯤ, ꯀꯔꯤꯒꯨꯝꯕ ꯍꯥꯏꯅꯅꯤ, ꯀꯩꯒꯨꯝꯕ ꯊꯧꯋꯥ ꯁꯥꯔꯛꯇ꯭ꯔꯒꯗꯤ ꯑꯩꯈꯣꯏ ꯊꯣꯛ ꯇꯥꯕꯅꯤ ꯀꯩꯅꯣ" ꯀꯥꯏꯅ ꯍꯥꯏꯕ MLAꯁꯨ ꯑꯗꯨꯝ ꯌꯥꯎꯈ꯭ꯔꯤꯀꯣ꯫ ꯑꯗꯨ let's ꯁꯤ, ꯌꯦꯡ ꯇꯥꯔꯦ ꯀꯣ꯫ ꯌꯦꯡ ꯇꯥꯔꯦ꯫ ꯑꯗꯨ ꯑꯣꯏꯇꯥꯔꯒꯗꯤ ꯉꯁꯥꯏ ꯑꯩꯈꯣꯏꯒꯤ PRꯒꯤ ꯂꯩꯔꯤꯕ ꯃꯅꯨꯡꯒꯤ ꯑꯣꯏꯕ ꯊꯝꯃꯛꯏꯕ ꯉꯁꯥꯏꯒꯤ ꯏꯆꯦꯜꯁꯤ ꯉꯁꯤ BJPꯒꯤ ꯑꯗꯨꯒꯨꯝꯕ MLAꯁꯤꯡꯅ ꯑꯗꯨꯃꯥꯏꯅ ꯍꯥꯏꯕ ꯉꯝ ꯇꯥꯔꯒꯗꯤ, ꯂꯥꯛꯈ꯭ꯔꯤꯕ PRꯒꯤ ꯏꯆꯦꯜꯁꯦ ꯃꯣꯏ ꯃꯁꯦꯟ ꯏꯃꯥꯟ ꯃꯥꯟꯅꯃꯤꯟꯅꯕ ꯄꯣꯠ ꯑꯃꯅꯤ ꯍꯥꯏꯕꯁꯨ ꯑꯩꯈꯣꯏ ꯑꯗꯨꯝ ꯂꯥꯜꯂꯣꯏ ꯍꯥꯏꯇꯥꯔꯦ ꯌꯦꯡꯕꯗꯀꯣ꯫ ꯍꯥꯏꯇꯥꯔꯒꯗꯤ ꯊꯥ 5, 6, 7ꯁꯤ ꯈꯔ ꯅꯩꯈꯥꯏꯕ ꯌꯥꯕ ꯅꯩꯈꯥꯏꯍꯜꯂꯒ PRꯅ ꯀꯣ, ꯇꯧꯕ ꯌꯥꯕ ꯇꯧꯕ, ꯉꯁꯥꯏ ꯑꯩꯈꯣꯏ ꯈꯨꯠꯂꯥꯏ ꯐꯥꯕꯅꯦꯕꯨ ꯍꯥꯏꯔꯁꯨ, ꯃꯤ ꯐꯥꯕꯅꯦꯕꯨ ꯍꯥꯏꯔꯁꯨ, ꯃꯣꯏꯅ ꯇꯧꯅꯤꯡꯕ ꯌꯥꯕ ꯈꯔ ꯇꯧꯍꯧꯔꯒ, ꯑꯗꯨꯒ ꯂꯣꯏꯁꯤꯜꯂꯛꯄꯗ ꯑꯩꯈꯣꯏ ꯁꯤꯒꯤ ꯑꯦꯔꯤꯌꯥꯁꯤꯗꯤ ꯑꯩꯈꯣꯏ ꯁꯤ ꯇꯧꯒꯗꯧꯕꯅꯤ ꯍꯥꯏꯕꯁꯦ ꯍꯥꯏꯅꯔꯒ ꯂꯩꯕ ꯃꯥꯟꯕ ꯃꯃꯤ ꯑꯃꯁꯨ ꯑꯗꯨꯝ ꯇꯥꯗ꯭ꯔꯣ? ꯑꯗꯨꯅ ꯁꯔꯀꯥꯔꯁꯤ ꯁꯦꯝꯃꯒꯦ ꯍꯥꯏꯔꯒꯗꯤ ꯇꯁꯦꯡꯅ PRꯁꯤ ꯁꯔꯀꯥꯔꯁꯤꯒ ꯃꯨꯛꯊꯠꯅꯔꯀꯥꯟꯗ PR ꯊꯝꯒꯦ ꯍꯥꯏꯇꯥꯔꯒꯗꯤ ꯅꯍꯥꯟꯅ ꯁꯔꯀꯥꯔꯁꯤꯁꯨ PRꯁꯦ ꯂꯧꯊꯣꯛꯎ, ꯑꯩꯈꯣꯏ ꯁꯔꯀꯥꯔ ꯁꯦꯝꯒꯅꯤ, ꯑꯩꯈꯣꯏꯅ ꯇꯧꯒꯗꯧꯕꯅꯤ, ꯌꯥꯗ꯭ꯔꯕ꯭ꯔꯥ ꯑꯩꯈꯣꯏ ꯇꯣꯛꯑꯦ ꯍꯥꯏꯕꯁꯤ ꯅꯍꯥꯟ ꯑꯗꯨꯝ ꯍꯥꯏꯕ ꯌꯥꯕ ꯄꯣꯠ ꯂꯩ ꯍꯥꯏꯇꯥꯔꯦꯀꯣ꯫ ꯑꯗꯨ ꯁꯨꯡꯍꯥꯏ ꯍꯥꯏꯗꯅ ꯍꯧꯖꯤꯛ PRꯅ ꯇꯧꯕ ꯌꯥꯕ ꯇꯧꯍꯜꯂꯦ ꯀꯣ꯫ ꯈꯨꯟ ꯉꯥꯛꯄ ꯏꯆꯥ ꯏꯅꯥꯎ ꯃꯌꯥꯝ ꯑꯃ, ꯉꯁꯤ ꯈꯨꯟ ꯉꯥꯛꯆꯔꯨꯕ ꯏꯆꯥ ꯏꯅꯥꯎ ꯃꯌꯥꯝ ꯑꯃ, ꯑꯩꯈꯣꯏꯒꯤ ꯗꯤꯐꯦꯟ ꯇꯧꯖꯔꯨꯕ ꯍꯥꯏꯇꯥꯔꯦ, ꯉꯥꯛꯊꯣꯛꯆꯔꯨꯕ ꯍꯥꯏꯇꯥꯔꯦꯀꯣ, ꯏꯃꯥ ꯏꯕꯦꯟ ꯃꯌꯥꯝ ꯀꯟꯅꯕ, ꯂꯝ ꯀꯟꯅꯕ, ꯖꯥꯇꯤ ꯀꯟꯅꯕ, ꯐꯨꯔꯨꯞ ꯀꯟꯅꯕ, ꯏꯆꯦ ꯏꯆꯟ ꯃꯌꯥꯝ ꯑꯃ ꯒꯦꯡ ꯔꯦꯞ ꯇꯧꯕ ꯃꯌꯥꯝꯁꯤꯡꯗꯣ ꯀꯟꯖꯅꯕ, ꯑꯗꯒꯤ ꯂꯟ ꯊꯨꯝ ꯃꯌꯥꯝ ꯃꯩ ꯊꯥꯔꯛꯄ ꯃꯌꯥꯝꯁꯤꯡꯗꯣ ꯀꯟꯖꯅꯕꯒꯤꯗꯃꯛꯇ ꯊꯣꯛꯎꯕ ꯈꯨꯟ ꯉꯥꯛꯄ ꯏꯆꯥ ꯏꯅꯥꯎ ꯃꯌꯥꯝꯁꯤꯡꯗꯣ ꯉꯁꯤꯗꯤ ꯈꯨꯠ ꯊꯥꯡꯒꯠꯂꯦ꯫ PR ꯂꯩꯈ꯭ꯔꯃꯤꯅ ꯑꯗꯨꯒꯤ ꯃꯔꯨꯝꯗꯨꯗ ꯉꯁꯤꯗꯤ ꯇꯧꯕ ꯌꯥꯕ ꯇꯧꯔꯦꯗꯅ PRꯅꯀꯣ꯫ PRꯅ ꯇꯧꯕ ꯌꯥꯕ ꯇꯧꯍꯜꯂ ꯃꯇꯨꯡꯁꯤꯗ ꯀꯩꯗꯧꯔꯦ? ꯁꯣꯝ ꯅꯥꯀꯟꯗ ꯀꯩꯗꯧꯔꯦ? ꯁꯣꯝ ꯅꯥꯀꯟꯗꯅ ꯑꯩꯈꯣꯏ ꯁꯤꯗꯅ ꯃꯅꯤꯄꯨꯔꯗꯅ ꯈꯨꯟ ꯉꯥꯛꯄ ꯂꯩꯍꯟꯈꯤꯗ꯭ꯔꯦ꯫ ꯈꯨꯟ ꯉꯥꯛꯄꯅ ꯄꯥꯏꯖꯔꯝꯕ ꯈꯨꯠꯂꯥꯏ ꯃꯌꯥꯝ ꯃꯣꯏ ꯒꯣꯔꯃꯦꯟꯅ ꯇꯧꯔꯅꯤ ꯍꯥꯏꯗꯅ ꯂꯣꯏꯅ ꯁꯤꯟꯅꯊꯣꯛꯑꯦ꯫ ꯑꯣꯐꯤꯁꯤꯌꯦꯜꯂꯤ ꯁꯤꯟꯅꯊꯣꯛꯏꯅꯤꯀꯣ꯫ ꯁꯣꯝ ꯅꯥꯀꯟꯗꯅ ꯍꯧꯖꯤꯛ ꯐꯥꯎꯕꯗ ꯑꯗꯨꯝ ꯀꯨꯀꯤꯒꯤꯗꯤ ꯈꯨꯟ ꯉꯥꯛꯄ ꯃꯌꯥꯝ ꯑꯃ ꯉꯁꯤ ꯒꯟ ꯁꯦꯂꯨꯠ ꯇꯧꯈꯠꯂꯛꯏꯅꯤꯀꯣ꯫ ꯑꯗꯨꯅ ꯇꯥꯛꯄꯗꯤ ꯑꯩꯈꯣꯏ ꯑꯗꯨꯝ ꯂꯥꯟ ꯂꯣꯏꯗ꯭ꯔꯤ ꯍꯥꯏꯕꯅꯤꯀꯣ꯫ ꯑꯗꯨꯅ ꯂꯩꯔꯤꯕ ꯏꯁꯨꯁꯤꯡ ꯃꯇꯥꯡꯗ ꯁꯔꯀꯥꯔꯁꯤ ꯇꯁꯦꯡꯅ ꯍꯥꯏꯇꯥꯔꯒꯗꯤ ꯃꯥꯟꯅꯃꯤꯟꯅꯗꯕ ꯑꯣꯏꯔꯒꯗꯤ, PRꯁꯤꯒ ꯂꯩꯉꯥꯛꯁꯤꯒ ꯃꯥꯟꯅꯃꯤꯟꯅꯗꯕ ꯑꯣꯏꯇꯥꯔꯒꯗꯤ ꯅꯍꯥꯟꯅ ꯍꯦꯛ ꯍꯧꯔꯛꯄ ꯁꯔꯀꯥꯔ ꯁꯦꯝꯅꯦꯅ ꯇꯛꯈꯥꯏꯅꯔꯛꯄ ꯌꯥꯕ ꯄꯣꯠ ꯑꯃ ꯑꯣꯏꯕꯅꯦꯕꯀꯣ꯫ ꯑꯗꯨꯕꯨ ꯇꯧꯗ꯭ꯔꯦ꯫ ꯃꯌꯥꯝ ꯇꯧꯈ꯭ꯔꯦ꯫ ꯑꯩꯈꯣꯏꯒꯤ ꯃꯤ 40 ꯂꯩꯔꯦ, 50 ꯂꯩꯔꯦ, 60 ꯂꯩꯔꯦ ꯀꯥꯏꯅ ꯇꯧꯕ ꯑꯗꯨꯗꯨ ꯄꯥꯔꯠ ꯑꯣꯐ ꯗ꯭ꯔꯃꯥ ꯃꯈꯜ ꯑꯃꯅꯤꯀꯣ꯫ ꯗ꯭ꯔꯃꯥ ꯃꯈꯜ ꯑꯃꯅꯤ꯫ ꯑꯗꯨꯅ ꯍꯧꯖꯤꯛꯇꯤ ꯇꯉꯥꯏ ꯐꯗꯅ ꯑꯩꯈꯣꯏ ꯍꯥꯏꯖꯩꯅ ꯆꯞ ꯆꯥꯅ ꯃꯁꯥꯒꯤ ꯃꯥꯎꯠ ꯁ꯭ꯄꯤꯆ ꯐꯣꯡꯗꯣꯔꯛꯄ ꯂꯩꯔꯦ ꯍꯧꯖꯤꯛ MLA ꯈꯔꯗꯀꯣ꯫ ꯑꯩꯈꯣꯏ ꯇꯧꯅꯔꯅꯤ ꯍꯟꯗꯛꯇꯤ ꯀꯥꯏꯅ ꯍꯥꯏꯕ ꯀꯣ꯫ ꯇꯧꯅꯔꯅꯤ ꯍꯟꯗꯛꯇꯤ, ꯌꯥꯔꯛꯇ꯭ꯔꯒꯗꯤ ꯑꯩꯈꯣꯏ ꯁ꯭ꯇꯦꯞ ꯑꯃ ꯂꯧ ꯇꯥꯕꯅꯤꯒ ꯍꯥꯏꯕꯁꯦ, ꯑꯩꯈꯣꯏ ꯇꯣꯛ ꯇꯥꯕꯅꯤ ꯀꯥꯏꯅ ꯍꯥꯏꯕꯁꯦ ꯍꯧꯖꯤꯛ ꯍꯥꯏꯕ ꯍꯧꯔꯛꯑꯕꯅꯤꯅ, ꯑꯩꯈꯣꯏ ꯐꯤ ꯌꯣꯝꯃꯒ ꯆꯠꯄꯤꯔꯤꯕ ꯃꯤꯅꯤꯁꯇꯔ, MLA ꯃꯌꯥꯝ, MLAs ꯃꯌꯥꯝ, ꯂꯤꯗꯔꯁ ꯃꯌꯥꯝꯁꯤꯡꯗꯣ ꯐꯤ ꯌꯣꯝꯃꯒ ꯆꯠꯄꯤꯔꯤꯕ ꯄꯣꯠꯇꯣ ꯑꯩꯈꯣꯏ ꯀꯥꯏꯍꯟꯗꯅ ꯀꯣ, ꯀꯥꯏꯍꯟꯗꯅ ꯐꯖꯅ ꯄ꯭ꯔꯖꯥꯁꯤꯡ ꯈꯜꯂꯀꯥꯟꯗ ꯐꯖꯅ ꯑꯃꯨꯛ ꯂꯝꯕꯣ ꯊꯥꯕꯣ ꯇꯧꯔ ꯄꯨꯕꯤꯔꯛꯎ ꯀꯣ꯫ ꯑꯗꯨ ꯅꯠꯇꯗꯅ ꯉꯁꯥꯏꯒꯤ ꯑꯩꯈꯣꯏꯒꯤ ꯌꯥꯅ ꯌꯥꯅꯕꯅꯦ ꯀꯥꯏꯅ ꯆꯠꯈ꯭ꯔꯒ ꯉꯁꯥꯏꯒꯤ ꯍꯥꯏꯐꯝ ꯊꯣꯛꯄ ꯍꯥꯏꯔꯨꯔꯦ, ꯌꯥꯔꯛꯇ꯭ꯔꯦ ꯀꯥꯏꯅ ꯑꯃꯨꯛ ꯐꯤꯗꯣ ꯑꯃꯨꯛ, ꯐꯤ ꯄꯨꯈꯤꯕ ꯐꯤꯗꯨꯁꯨ ꯃꯥꯡꯍꯧ ꯀꯣ, ꯏꯖꯠꯁꯨ ꯃꯥꯡ, ꯂꯣꯏ ꯃꯥꯡꯉꯒ ꯍꯜꯂꯛꯄꯒꯤ ꯊꯕꯛꯇꯨꯗꯤ ꯑꯩꯈꯣꯏ ꯑꯗꯨ ꯄꯥꯝꯖꯗ꯭ꯔꯦ ꯄ꯭ꯔꯖꯥꯁꯤꯅꯀꯣ꯫ ꯑꯗꯨꯅ ꯏꯖꯠ ꯂꯩꯅ ꯆꯠꯈꯤꯕ ꯄꯣꯠꯇꯣ ꯏꯖꯠ ꯂꯩꯅ ꯍꯟꯕꯤꯔꯛꯎ ꯀꯣ꯫ ꯉꯁꯥꯏꯒꯤ ꯂꯥꯁꯇ ꯑꯩꯈꯣꯏꯒꯤ ꯐꯤꯁꯨ ꯃꯥꯡ, ꯃꯤꯁꯨ ꯃꯥꯡ ꯍꯥꯏꯅ ꯑꯩꯈꯣꯏꯒꯤ ꯑꯃ ꯂꯩꯗꯥꯏꯅꯦ, ꯏꯄꯥ ꯏꯄꯨꯒꯤ ꯄꯥꯎꯔꯧꯗꯀꯣ꯫ ꯑꯗꯨꯅ ꯄꯨꯂꯞ ꯃꯥꯡꯕꯒꯤ ꯐꯤꯕꯝꯗꯣ ꯇꯧꯔꯒ ꯍꯟꯕꯤꯔꯛꯄꯗꯨꯗꯤ ꯇꯧꯕꯤꯔꯛꯑꯅꯨ꯫ ꯃꯅꯤꯄꯨꯔ ꯄ꯭ꯔꯖꯥ ꯃꯤꯌꯥꯝꯅ ꯉꯁꯤ ꯉꯥꯏꯔꯤꯁꯦ ꯆꯍꯤ 2ꯒ ꯊꯥ 4-5 ꯐꯥꯔꯕ ꯑꯗꯨꯒꯨꯝꯕ ꯀꯨꯀꯤ ꯇꯦꯔꯣꯔꯤꯁꯁꯤꯡꯒꯤ ꯂꯥꯟ, ꯗ꯭ꯔꯒ ꯃꯥꯐꯤꯌꯥꯁꯤꯡꯒꯤ ꯂꯥꯟꯁꯦ, ꯃꯁꯤꯒꯤ ꯖꯁꯇꯤꯁ ꯑꯃ ꯑꯆꯨꯝꯕ ꯃꯗꯨꯃꯗꯤ ꯑꯩꯈꯣꯏ ꯄꯥꯝꯃꯀꯥꯟꯗ ꯉꯁꯤ ꯄ꯭ꯔꯖꯥꯁꯤꯡꯅ ꯉꯥꯏꯔꯤ꯫ IDPs ꯃꯌꯥꯝꯅ ꯉꯁꯤ ꯃꯁꯥꯒꯤ ꯃꯔꯝꯗꯝ, ꯃꯁꯥꯒꯤ ꯃꯔꯩꯀꯥꯏꯗ ꯂꯥꯟꯖꯦꯟꯅꯔꯒ ꯂꯩꯔꯤꯕ IDPs ꯃꯌꯥꯝꯁꯤꯡꯒꯤ ꯃꯤꯅꯣꯛꯒꯤ ꯄꯤꯔꯥꯡ ꯀꯪꯗꯅ ꯉꯁꯤ ꯃꯁꯥ ꯃꯁꯥꯒꯤ ꯃꯌꯨꯝꯗ ꯍꯟꯖꯤꯟꯕ ꯄꯥꯝꯕꯒꯤꯗꯃꯛꯇ ꯉꯁꯤ ꯈꯧꯔꯥꯡꯅ ꯉꯥꯏꯔꯤ ꯍꯥꯏꯕ ꯋꯥꯐꯝꯁꯦ, ꯃꯁꯤꯒꯤ ꯑꯁꯥ ꯑꯅꯤ ꯑꯍꯨꯝꯁꯤꯗ ꯎꯕꯤꯔꯀꯥꯟꯗ ꯑꯩꯈꯣꯏꯅ ꯄꯥꯝꯖꯔꯤꯁꯤ ꯑꯩꯈꯣꯏ ꯄꯤꯁ ꯄꯥꯝꯃꯤ, ꯅꯝꯕꯔ 1꯫ ꯄꯤꯁꯇꯨꯒꯤ ꯃꯔꯨꯝꯗ ꯀ꯭ꯔꯥꯏꯝ ꯀ꯭ꯔꯤꯌꯦꯇꯔ ꯑꯣꯏꯔꯤꯕ, ꯀ꯭ꯔꯥꯏꯝ ꯇꯧꯔꯤꯕ ꯀꯥꯡꯕꯨꯁꯤꯡꯗꯨꯒꯤ ꯑꯣꯏꯕ ꯃꯥꯒꯤ ꯑꯆꯨꯝ ꯑꯔꯥꯟ ꯂꯣꯒꯤ ꯃꯇꯨꯡ ꯏꯟꯅ ꯑꯦꯛꯁꯟ ꯂꯧꯈꯠꯄ ꯄꯣꯏꯟꯠꯇꯨꯗꯤ ꯇꯧꯕꯤꯌꯨ, ꯖꯁꯇꯤꯁ ꯄꯨꯊꯣꯛꯄ ꯌꯥꯕ ꯄꯣꯠꯇꯨꯅꯤ ꯑꯩꯈꯣꯏꯅ ꯄꯥꯝꯖꯔꯤꯁꯤꯀꯣ꯫ ꯑꯗꯨꯅ ꯃꯣꯏ